ꯁꯥꯟꯇꯤ ꯍꯟꯖꯤꯜꯂꯛꯂꯦ ꯍꯥꯏꯔꯕꯅꯤꯅ ꯆꯤꯐ ꯃꯤꯅꯤꯁꯇꯔ ꯑꯦꯟ ꯕꯤꯔꯦꯟꯅ MST bus ꯑꯁꯤꯗ ꯇꯣꯡꯂꯒ ꯇꯣꯔꯕꯨꯡ ꯇꯝꯅ ꯆꯠꯄꯤꯔꯣ ꯈꯨꯟꯖꯥꯁꯤꯡ꯫ ꯏꯝꯐꯥꯜ ꯕꯤꯁꯅꯨꯄꯨꯔ ꯆꯨꯔꯆꯥꯟꯄꯨꯔ ꯅꯦꯁꯅꯦꯜ ꯍꯥꯏꯋꯦꯗ ꯃꯅꯤꯄꯨꯔ ꯁ꯭ꯇꯦꯠ ꯇ꯭ꯔꯥꯟꯁꯄꯣꯔꯠꯀꯤ ꯁꯥꯔꯚꯤꯁ ꯉꯁꯤꯁꯨ ꯃꯈꯥ ꯇꯥꯅ ꯂꯩꯍꯟꯕ ꯉꯝꯂꯕꯁꯨ, ꯇꯣꯔꯕꯨꯡ ꯌꯧꯕ ꯉꯝꯗꯅ ꯑꯗꯨꯃꯛ ꯐꯧꯒꯥꯎꯆꯥꯎ ꯏꯈꯥꯏꯗꯒꯤ ꯃꯃꯥꯏ ꯂꯩꯗꯨꯅ ꯍꯜꯂꯛꯈ꯭ꯔꯦ꯫ ꯏꯝꯐꯥꯜ ꯁꯦꯅꯥꯄꯇꯤ ꯃꯥꯎ ꯅꯦꯁꯅꯦꯜ ꯍꯥꯏꯋꯦꯒꯤ ꯑꯣꯏꯅꯗꯤ ꯉꯔꯥꯡ ꯀꯪꯂꯥꯇꯣꯝꯕꯤ ꯂꯥꯟꯊꯣꯛꯄ ꯉꯝꯈꯤꯗꯕ ꯑꯗꯨꯅ ꯉꯁꯤ ꯕꯁ ꯁꯥꯔꯚꯤꯁ ꯄꯤꯕ ꯉꯝꯈꯤꯗ꯭ꯔꯦ꯫ ꯃꯅꯤꯄꯨꯔ ꯂꯩꯉꯥꯛꯀꯤ ꯈꯣꯡꯊꯥꯡ ꯑꯃ ꯑꯣꯏꯅ ꯊꯣꯛꯂꯤꯕ ꯏꯔꯥꯡ ꯑꯁꯤ ꯅꯦꯝꯊꯔꯛꯄꯒ ꯂꯣꯏꯅꯅ ꯅꯦꯁꯅꯦꯜ ꯍꯥꯏꯋꯦꯁꯤꯡ ꯍꯥꯡꯗꯣꯛꯇꯨꯅ ꯒꯥꯔꯤꯁꯤꯡ ꯆꯠꯊꯣꯛ ꯆꯠꯁꯤꯟ ꯌꯥꯍꯜꯂꯦ ꯍꯥꯏꯗꯨꯅ ꯉꯔꯥꯡꯗꯒꯤ ꯏꯝꯐꯥꯜ ꯁꯦꯅꯥꯄꯇꯤ ꯑꯃꯁꯨꯡ ꯏꯝꯐꯥꯜ ꯇꯣꯔꯕꯨꯡꯒꯤ ꯕꯁ ꯁꯥꯔꯚꯤꯁ ꯍꯧꯗꯣꯛꯈꯤꯕꯅꯤ꯫ ꯉꯔꯥꯡ ꯑꯍꯧꯕ ꯅꯨꯃꯤꯠꯇ ꯏꯝꯐꯥꯜ ꯕꯤꯁꯅꯨꯄꯨꯔ ꯇꯣꯔꯕꯨꯡꯒꯤ ꯕꯁ ꯁꯥꯔꯚꯤꯁ ꯑꯗꯨ ꯂꯝꯊꯨꯡꯐꯝ ꯇꯣꯔꯕꯨꯡ ꯇꯝꯅ ꯆꯠꯄꯗ ꯁꯦꯀ꯭ꯌꯨꯔꯤꯇꯤ ꯐꯣꯔꯁꯅ ꯊꯠꯇꯨꯅ ꯊꯝꯕꯗꯒꯤ ꯐꯧꯒꯥꯎꯆꯥꯎ ꯏꯈꯥꯏꯗꯒꯤ ꯃꯃꯥꯏ ꯂꯩꯗꯨꯅ ꯏꯝꯐꯥꯜꯗ ꯑꯃꯨꯛ ꯍꯜꯂꯛꯈꯤ꯫ ꯃꯈꯥ ꯇꯥꯅ ꯉꯁꯤꯁꯨ ꯃꯥꯂꯣꯝ ꯗꯤꯄꯣ ꯃꯅꯥꯛꯇꯒꯤ ꯇꯣꯔꯕꯨꯡ ꯇꯝꯅ ꯄꯦꯁꯦꯟꯖꯔ ꯈꯔ ꯄꯨꯔꯒ ꯆꯠꯈꯤ꯫ ꯅꯦꯁꯅꯦꯜ ꯍꯥꯏꯋꯦ ꯄꯔꯤꯡꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯑꯃꯁꯨꯡ ꯁꯦꯀ꯭ꯌꯨꯔꯤꯇꯤꯒꯤ ꯀꯟꯕꯣꯏꯒ ꯂꯣꯏꯅꯅ ꯇꯣꯔꯕꯨꯡ ꯇꯝꯅ ꯆꯠꯈꯤꯕ MST bus ꯑꯗꯨ ꯆꯨꯔꯆꯥꯟꯄꯨꯔ ꯑꯃꯁꯨꯡ ꯕꯤꯁꯅꯨꯄꯨꯔꯒ ꯇꯥꯏꯅꯔꯤꯕ ꯐꯧꯒꯥꯎꯆꯥꯎ ꯏꯈꯥꯏ ꯑꯋꯥꯡꯒꯤ ꯄꯨꯂꯤꯁ ꯁ꯭ꯇꯦꯁꯟ ꯆꯪꯐꯝꯒꯤ ꯃꯥꯌꯣꯛꯅꯕꯗ ꯂꯩꯕ ꯀꯝꯃꯨꯅꯤꯇꯤ ꯍꯣꯜ ꯃꯄꯥ ꯌꯧꯔꯛꯄꯗ ꯃꯅꯤꯄꯨꯔ ꯄꯨꯂꯤꯁ ꯑꯃꯗꯤ ꯀꯨꯃꯥꯎꯟ ꯔꯦꯖꯤꯃꯦꯟꯠꯅ ꯉꯥꯏꯗꯨꯅ ꯂꯩꯔꯝꯈꯤ꯫ ꯉꯥꯏꯍꯥꯛ ꯋꯥꯔꯤ ꯁꯥꯟꯅꯔꯕ ꯃꯇꯨꯡ ꯇꯣꯔꯕꯨꯡꯒꯤꯗꯃꯛ ꯆꯪꯁꯤꯟꯕꯗ ꯐꯧꯒꯥꯎꯆꯥꯎ ꯏꯈꯥꯏ ꯕꯖꯥꯔꯗ ꯑꯁꯥꯝ ꯔꯥꯏꯐꯜꯁꯀꯤ ꯀꯦꯁꯄꯔ ꯒꯥꯔꯤꯅ ꯊꯠꯆꯤꯟꯗꯨꯅ ꯊꯝꯂꯒ ꯕꯁ ꯗ꯭ꯔꯥꯏꯚꯔ ꯑꯗꯨꯒꯤ ꯆꯦ ꯆꯥꯡ ꯀꯨꯞꯅ ꯌꯦꯡꯈꯤ ꯑꯃꯗꯤ ꯕꯁ ꯑꯗꯨꯒꯤ ꯃꯐꯝ ꯈꯔ ꯍꯥꯡꯗꯣꯛꯇꯨꯅ ꯆꯦꯛ ꯇꯧꯔꯕ ꯃꯇꯨꯡ ꯆꯠꯇꯅꯕ ꯑꯊꯤꯡꯕ ꯊꯝꯂꯛꯈꯤ꯫ ꯁꯦꯀ꯭ꯌꯨꯔꯤꯇꯤ ꯑꯣꯏꯅ ꯌꯥꯎꯔꯝꯈꯤꯕ CRPF team ꯑꯗꯨꯁꯨ ꯃꯈꯥ ꯇꯥꯅ ꯆꯪꯁꯤꯟꯅꯕ ꯃꯅꯤꯄꯨꯔ ꯄꯨꯂꯤꯁꯀꯤ ꯃꯥꯏꯀꯩꯗꯒꯤ ꯍꯥꯏꯔꯕꯁꯨ ꯑꯌꯥꯕ ꯄꯤꯗꯕꯗꯒꯤ ꯕꯁ ꯑꯗꯨ ꯃꯃꯥꯏ ꯂꯩꯔꯒ ꯏꯝꯐꯥꯜ ꯇꯝꯅ ꯑꯃꯨꯛ ꯍꯜꯂꯛꯈꯤ꯫ ꯑꯅꯤꯁꯨꯕ ꯅꯨꯃꯤꯠꯀꯤ MST bus ꯂꯝꯊꯥꯕꯒ ꯃꯔꯤ ꯂꯩꯅꯅ ꯐꯧꯒꯥꯎꯆꯥꯎ ꯏꯈꯥꯏꯒꯤ ꯈꯨꯟꯖꯥ ꯑꯃꯅ ꯐꯣꯡꯗꯣꯔꯛꯈꯤꯕꯗ, ꯀꯨꯀꯤꯁꯤꯡꯅ ꯂꯥꯟꯗꯥꯔꯛꯄꯗ ꯋꯥꯕ ꯌꯥꯕ ꯋꯥꯔꯦ꯫ ꯃꯐꯝ ꯑꯁꯤꯗ ꯃꯤꯑꯣꯏ ꯑꯃꯠꯇꯁꯨ ꯂꯩꯇꯅ ꯄꯦꯁꯦꯟꯖꯔ ꯕꯁꯀꯤ ꯄꯥꯔꯀꯤꯡ ꯑꯣꯏꯕ ꯌꯥꯔꯣꯏ꯫ ꯃꯈꯥ ꯇꯥꯅ ꯕꯁ ꯆꯪꯍꯟꯒꯦ ꯍꯥꯏꯔꯕꯗꯤ ꯍꯧꯖꯤꯛ ꯂꯩꯉꯥꯛꯀꯤ ꯂꯨꯆꯤꯡꯕ ꯑꯣꯏꯔꯤꯕ ꯆꯤꯐ ꯃꯤꯅꯤꯁꯇꯔ ꯑꯦꯟ ꯕꯤꯔꯦꯟꯅ ꯇꯣꯡꯂꯒ ꯇꯣꯔꯕꯨꯡ ꯇꯝꯅ ꯆꯪꯕꯤꯔꯣ꯫ ꯁꯥꯟꯇꯤ ꯍꯟꯖꯤꯜꯂꯛꯂꯦ ꯍꯥꯏꯔꯕꯅꯤꯅ CM, ꯃꯤꯅꯤꯁꯇꯔꯁꯤꯡ ꯂꯥꯛꯄꯤꯔꯣ꯫ ꯃꯤꯌꯥꯝꯗ ꯍꯦꯟꯅ ꯑꯋꯥꯕ ꯄꯤꯕ ꯊꯕꯛ ꯇꯧꯕꯤꯔꯒꯅꯨ꯫ ꯃꯤꯌꯥꯝ ꯑꯁꯤ ꯋꯥꯕ ꯌꯥꯕ ꯋꯥꯔꯦ ꯍꯥꯏꯅ ꯄꯦꯟꯗꯕ ꯐꯣꯡꯗꯣꯛꯈꯤ꯫